ꯄꯥꯎ ꯐꯥꯎꯅꯗ꯭ꯔꯣ ꯉꯍꯥꯟ ꯎꯅꯁꯦ ꯌꯥꯗꯦꯅ ꯈꯟꯅꯕꯗꯒꯤꯅꯦ ꯑꯩ ꯑꯗꯨꯝ ꯄꯥꯎ ꯐꯥꯎꯅꯗ꯭ꯔꯦ ꯑꯩ ꯀꯣꯜꯗꯤ ꯇꯧꯕꯅꯤ ꯁ꯭ꯋꯤꯆ ꯑꯣꯐ ꯂꯩ WhatsAppꯁꯨ ꯕ꯭ꯂꯣꯛ ꯇꯧꯕ ꯃꯥꯜꯂꯦ ꯀꯣꯛ ꯎꯅꯊꯣꯛꯀꯤꯗꯤ ꯍꯥꯏꯗꯦꯗꯅ ꯑꯩ ꯃꯥꯒ ꯁꯨꯡꯎꯟ ꯎꯅꯗꯕꯗꯤ ꯅꯠꯇꯦꯗꯅ ꯀꯣꯂꯦꯖꯇꯁꯨ ꯑꯗꯨꯝ ꯎꯅꯔꯤ ꯍꯣ ꯑꯗꯨꯒꯤ ꯈꯨꯎꯅꯗꯣ ꯄꯥꯝꯃꯛꯇꯕꯩ ꯑꯣꯏꯔꯝꯅꯤ ꯀꯣꯂꯦꯖꯇ ꯅꯨꯡꯇꯤꯒꯤ ꯑꯗꯨꯝ ꯎꯅꯔꯤ ꯀꯣꯜꯗꯁꯨ ꯑꯗꯨꯝ ꯋꯥꯔꯤ ꯁꯥꯟꯅꯔꯤ ꯃꯦꯁꯦꯖꯁꯨ ꯊꯥꯅꯔꯤ ꯁꯤꯗ ꯃꯥꯅ ꯈꯜꯂꯤꯁꯦ ꯀꯩꯅꯣ ꯀꯩꯅꯣ ꯀꯣꯜ ꯄꯥꯏꯔꯛꯇ꯭ꯔꯕꯣ ꯁ꯭ꯋꯤꯆ ꯑꯣꯐ ꯂꯩ ꯃꯥꯁꯨ ꯁꯥꯎꯕꯒꯤ ꯇꯧꯕ ꯑꯣꯏꯔꯝꯅꯤꯗ ꯑꯗꯣ ꯅꯪꯒꯤ ꯍꯧꯅꯕꯤ ꯄꯪꯈꯟ ꯈꯟꯖꯟꯕꯤꯗꯣ ꯇꯧꯅꯨꯀꯣ ꯍꯟꯗꯛ ꯃꯔꯛꯁꯦ ꯃꯥ ꯀꯥꯏꯅꯅꯕ ꯋꯥꯉꯥꯡ ꯑꯃ ꯑꯗꯨꯝ ꯇꯧꯋꯦ ꯃꯣꯏ ꯃꯥꯅ ꯑꯩꯒ ꯂꯣꯏꯅꯕꯁꯦ ꯄꯥꯝꯗꯦ ꯌꯦꯛ ꯊꯣꯛꯄ ꯑꯗꯨꯗꯥꯅ ꯄꯪꯉꯥꯡꯗ ꯉꯥꯡꯉꯤ ꯍꯥꯟꯅꯒ ꯏꯃꯥꯟ ꯃꯥꯟꯅꯗꯦ ꯃꯃꯥꯡꯗ ꯅꯣꯏ ꯑꯅꯤ ꯈꯠꯅꯕ ꯌꯥꯝ ꯌꯥꯎꯈ꯭ꯔꯦꯅ ꯅꯣꯡꯇ ꯀꯥꯏꯅꯒꯤꯕ꯭ꯔꯣ ꯑꯗꯨꯅ ꯁꯥꯎꯕ ꯐꯔꯀꯥꯟꯗ ꯄꯥꯎ ꯐꯥꯎꯖꯔꯛꯁꯅꯤ ꯀꯦꯟꯇꯤꯟꯗ ꯀꯩꯅꯣꯝ ꯆꯥꯔꯨꯁꯦ ꯂꯥꯛꯑꯣ ꯂꯥꯛꯑꯣꯕ ꯅꯪꯒꯤ ꯈꯟꯖꯟꯕꯤꯗꯣ ꯇꯧꯔ ꯂꯩꯔꯅꯨꯕ ꯂꯥꯛꯑꯣ ꯍꯟꯗꯣ ꯍꯧꯖꯤꯛꯀꯤꯗꯣ ꯁꯣꯏꯈꯤꯕꯅꯤ ꯑꯩ ꯁꯣꯏꯈ꯭ꯔꯦ ꯍꯧꯖꯤꯛꯀꯤꯗꯣ ꯑꯁꯦꯡꯕ ꯑꯩꯗꯤ ꯁꯤ ꯄꯤꯒꯦ ꯂꯥꯛꯄꯅꯤ ꯑꯁ ꯑꯩ ꯁꯛꯁꯤꯗꯤ ꯑꯇꯩ ꯑꯇꯩ ꯃꯇꯥꯡꯗ ꯅꯔꯣꯟ ꯊꯣꯛꯇ꯭ꯔꯁꯨ ꯁꯛꯀꯤ ꯃꯇꯥꯡ ꯌꯧꯔꯗꯤ ꯅꯔꯣꯟ ꯍꯦꯛꯇ ꯊꯣꯛꯄ꯭ꯔꯥ ꯑꯗꯣ ꯁꯥꯎꯅꯨꯀꯣ ꯑꯩ ꯌꯥꯝ ꯁꯣꯏꯈ꯭ꯔꯦꯕ ꯁꯥꯎꯕ ꯅꯠꯇꯦ ꯑꯩꯗꯤ ꯄꯥꯎꯁꯦ ꯔꯣꯅꯥꯜꯗ ꯇꯝꯗꯣꯏꯅꯤ ꯀꯩꯗꯧꯅꯔꯦ ꯅꯆꯟꯅꯨꯄꯤꯁꯦ ꯂꯩꯁꯥꯕꯤ ꯐꯥꯔꯦ ꯃꯤꯗꯤ ꯕꯣꯇꯔꯒ ꯆꯟꯈ꯭ꯔꯦꯕ ꯂꯩꯁꯥꯕꯤꯒ ꯐꯥꯕ ꯌꯥꯈꯤꯔꯣꯏꯗꯃ ꯂꯩꯁꯥꯕꯤꯒ ꯈꯔ ꯁꯥꯖꯅꯤꯡꯉꯦ ꯍꯥ ꯑꯗꯩ ꯕꯣꯇꯔꯁꯨ ꯆꯟꯖꯜꯂꯛꯑꯦ ꯃꯇꯣꯟ ꯊꯣꯛꯑꯦꯅꯦ ꯑꯗꯩꯗꯤ ꯃꯥꯗꯤ ꯆꯩꯒꯤ ꯅꯣꯡ ꯀꯧꯊꯔꯤꯔꯕ ꯈꯔ ꯇꯥꯍꯜꯂꯨ ꯅꯠꯇꯗꯤ ꯌꯥꯔꯣꯏ ꯑꯗꯣ ꯆꯥꯛ ꯆꯔꯛꯑꯕ ꯅꯪꯕꯣ ꯑꯁ ꯀꯥꯏꯗꯩ ꯆꯥꯛꯅꯣꯗ ꯆꯥꯗꯦ ꯏꯀꯥꯎ ꯀꯥꯎꯋꯦ ꯅꯪꯅ ꯆꯥꯛ ꯆꯥꯕꯒꯤ ꯅꯤꯡꯉꯥꯏ ꯇꯧꯋꯦ ꯍꯥꯏꯁꯤꯅ ꯀꯩꯒꯤꯅꯣ ꯅꯨꯡꯇꯤꯒꯤ ꯆꯥꯛ ꯁꯨꯝ ꯆꯥꯁꯜꯂꯛꯄꯗꯣ ꯑꯗꯨꯗ ꯅꯣꯡ ꯐꯥꯗꯣꯛ ꯁꯨꯝ ꯍꯦꯟꯇꯣꯛꯄꯅꯤꯗ ꯆꯤꯀꯟ ꯈꯔ ꯂꯧꯔꯨꯕꯅꯦ ꯁꯤ ꯊꯣꯡꯉꯒ ꯆꯥꯃꯤꯟꯅꯔꯁꯦ ꯑꯩꯈꯣꯏꯗ ꯑꯗꯨ ꯑꯝꯇ ꯉꯥꯏꯈꯣ ꯏꯕꯥꯅꯤ ꯁꯤꯗ ꯊꯕꯛ ꯑꯃ ꯆꯠꯃꯤꯟꯅꯧꯁꯦ ꯑꯗꯣ ꯁꯤ ꯍꯥꯟꯅ ꯆꯥꯔꯒ ꯆꯠꯅꯕ ꯇꯧꯁꯦꯕ ꯍꯣ ꯆꯩ ꯀꯩꯁꯨ ꯆꯥꯍꯟꯕꯤꯔꯣꯏꯗ ꯅꯪꯅꯕꯨ ꯅꯣꯡ ꯐꯠꯇꯕ ꯋꯥꯅꯤ ꯑꯩꯗꯤ ꯌꯥꯝ ꯐꯕꯅꯤ ꯅꯪꯒꯤꯁꯨ ꯍꯥꯞꯄꯕꯅꯤꯀꯣ ꯐꯥꯒꯤ ꯇꯧꯕꯅꯤ ꯑꯩ ꯆꯥꯔꯨꯏ ꯋꯥꯊꯤꯗꯣ ꯇꯧ ꯂꯩꯔꯅꯨ ꯍꯥꯞꯄꯦ ꯐꯔꯦ ꯍꯥꯞꯆꯜꯂꯨ ꯍꯨꯏꯗ ꯄꯤꯖꯔꯁꯨ ꯀꯥꯟꯅꯅꯤ ꯂꯥꯏꯖꯗꯤ ꯅꯨꯡꯉꯥꯏꯗꯣꯔꯤꯅ ꯇꯧꯔꯤꯁꯦ ꯍꯌꯦꯡꯋꯥꯏ ꯍꯤꯟꯖꯥꯡ ꯁꯦꯝꯕ ꯌꯥꯎꯕꯗ ꯆꯥꯛꯁꯨ ꯑꯗꯨꯝ ꯊꯣꯡꯗꯣꯛꯄꯤꯔꯣ ꯃꯥ ꯂꯥꯛꯑꯗꯤ ꯑꯩꯗꯤ ꯀꯩꯗꯧꯕꯒꯤ ꯆꯥꯛ ꯊꯣꯡꯗꯣꯏꯕ ꯏꯆꯜꯁꯦ ꯋꯥꯅꯤꯅ ꯑꯩꯅ ꯊꯣꯡꯕꯤꯕꯩ ꯋꯥꯅꯤ ꯇꯥꯃꯣ ꯑꯩ ꯇꯧꯔꯣꯔꯥ ꯌꯥꯔꯦ ꯌꯥꯔꯦ ꯇꯥꯃꯣ ꯇꯧꯔꯒꯦ ꯅꯪ ꯇꯧꯒꯗꯕꯗꯣ ꯇꯧꯖꯔꯨꯔꯣ ꯑꯁ ꯌꯥꯝ ꯆꯌꯦꯠꯅꯩꯕꯣ ꯑꯩꯅ ꯉꯍꯥꯟ ꯍꯥꯏꯕꯗꯣ ꯀꯩ ꯋꯥꯅꯣ ꯍꯥꯏꯁꯦ ꯃꯦꯁꯦꯖꯁꯤꯡꯗꯤ ꯑꯝꯇ ꯄꯥꯎꯅꯦ ꯑꯩ ꯅꯪꯒꯤ ꯄꯥꯎꯈꯨꯝ ꯉꯥꯏꯔꯤ ꯑꯩꯒꯤꯁꯦ ꯐꯣꯔꯁꯁꯨ ꯅꯠꯇꯦ ꯀꯣꯛ ꯌꯥꯕꯤꯈ꯭ꯔꯣ ꯀꯩꯅꯣ ꯑꯁ ꯅꯪ ꯍꯦꯛ ꯌꯥꯎꯔꯣ ꯐꯥꯒꯤꯗꯣ ꯃꯇꯥꯡ ꯌꯥꯝ ꯆꯥꯗ꯭ꯔꯦ ꯑꯉꯥꯡꯁꯨ ꯅꯠꯇ꯭ꯔꯦ ꯍꯥꯏ ꯃꯥꯗꯣ ꯃꯤꯅ ꯑꯗꯨꯛ ꯐꯖꯅ ꯍꯥꯏꯔꯛꯏꯗꯨꯕꯨ ꯇꯁꯦꯡꯅ ꯅꯨꯡꯁꯤꯕꯩ ꯑꯣꯏꯔꯝꯅꯤ ꯀꯥꯏꯗꯩ ꯅꯨꯡꯁꯤꯕꯅꯣ ꯑꯩꯈꯣꯏ ꯇꯥꯃꯣꯒꯁꯨ ꯇꯤꯟꯅꯔꯤꯅꯤ ꯑꯗꯨꯒ ꯃꯣꯏ ꯌꯨꯝꯗ ꯑꯩꯈꯣꯏ ꯃꯥꯁꯨ ꯆꯥꯛ ꯊꯣꯡꯕ ꯌꯥꯎꯔꯤꯅꯤ ꯑꯗꯨꯒ ꯑꯩꯉꯣꯟꯗ ꯑꯃꯨꯛ ꯃꯥꯒꯤꯁꯦ ꯎꯁꯤꯠꯇꯕ ꯑꯃꯁꯨ ꯌꯥꯎꯔꯤ ꯑꯗꯨꯅ ꯅꯪꯒꯤ ꯋꯥꯈꯜꯅꯤꯗꯅ ꯑꯗꯨꯅꯅꯦ ꯅꯪꯉꯣꯟꯗꯒꯤ ꯁꯤ ꯃꯌꯥꯝꯁꯦ ꯃꯥꯅ ꯍꯦꯟꯅ ꯎꯔꯝꯒꯅꯤ ꯄꯨꯝꯅꯃꯛꯇꯣ ꯂꯣꯏꯅ ꯈꯜꯂꯕ ꯃꯇꯨꯡꯗ ꯃꯥꯅ ꯍꯥꯏꯔꯛꯄ ꯑꯣꯏꯔꯝꯒꯅꯤ
ꯃꯥꯒꯤꯁꯦ ꯇꯁꯦꯡꯅ ꯅꯪꯕꯨ ꯅꯨꯡꯁꯤꯕ ꯑꯣꯏꯔꯝꯒꯅꯤ ꯑꯩꯅ ꯍꯥꯏꯗꯤ ꯑꯐꯕ ꯂꯣꯝꯗ ꯑꯃꯨꯛ ꯈꯟꯅꯁꯦꯕ ꯍꯥꯟꯅꯒꯤ ꯋꯥꯕ ꯐꯥꯎ ꯂꯣꯏꯗ꯭ꯔꯤ ꯑꯗꯨꯅ ꯑꯩ ꯄꯨꯡꯀꯤ ꯀꯤꯔꯦ ꯖꯨꯍꯤ ꯇꯨ ꯑꯁꯤ ꯀꯩꯗꯧꯔꯒꯦ ꯃꯥꯁꯨ ꯅꯪꯁꯨ ꯑꯩ ꯉꯛꯇꯕ ꯑꯝꯇ ꯉꯝꯗꯦ ꯃꯤꯅ ꯑꯩ ꯄꯥꯝꯗ꯭ꯔꯦꯅ ꯂꯩꯊꯣꯛꯈ꯭ꯔꯕꯅꯤ ꯑꯩꯁꯨ ꯏꯀꯥꯏꯕ ꯈꯪꯉꯤ